ꯒꯤꯅꯤꯅꯤ ꯁꯨꯕ ꯁꯤꯜꯆꯔꯒꯤ ꯃꯐꯝ ꯈꯔ ꯎꯗꯥꯔꯕꯣꯟ ꯑꯗꯨꯁꯨ ꯎꯠꯆꯔꯛꯀꯦ ꯁꯤꯜꯆꯔꯒꯤ ꯔꯥꯅꯤ ꯀꯥꯔꯤꯕꯗꯤ ꯃꯌꯥꯝ ꯑꯩ ꯃꯌꯥꯝ ꯋꯥ ꯀꯌꯥ ꯉꯥꯡꯖꯔꯒꯦ ꯃꯐꯝꯗꯨꯗ ꯑꯣꯏꯅ ꯎꯠꯆꯔꯛꯀꯦ ꯃꯌꯥꯝ ꯀꯅꯥ ꯄꯥꯏꯗꯣꯏꯅꯣ ꯄꯥꯏꯒꯦ
Bye. Bentar, Wira. Bentar, anu ba niya? Wala mo mo sa. Pamaha ka na tatagal. Asa ko mo to?
Kami changate ngasai tu ama ni changam mani chat kara zero de chat kara
ꯃꯌꯥꯝ ꯀꯣꯏꯔꯦꯟꯒꯤ ꯊꯣꯡꯉꯤꯁꯦ ꯁꯤꯜꯆꯔ ꯀꯣꯏꯔꯦꯟꯒꯤ ꯊꯣꯡ
ꯇꯥꯕ ꯂꯣꯏꯖꯔꯦ ꯃꯌꯥꯝ ꯑꯩꯒꯤ ꯂꯥꯟꯒꯤ ꯌꯥꯎꯔꯁꯨ ꯄꯤꯈ꯭ꯔꯦ ꯃꯌꯥꯝ Kau ada meter. Wrong the meter ah.